ꯍꯦꯟꯖꯥ ꯃꯄꯤ ꯇꯥꯅ ꯀꯞꯇꯨꯅ ꯃꯈꯨꯜ ꯂꯣꯟꯅꯖꯔꯛꯏ ꯃꯁꯥꯗꯨ ꯀ꯭ꯔꯛ ꯀ꯭ꯔꯛ ꯅꯤꯛꯄꯒꯨꯝ ꯄꯥꯈꯠꯅ ꯍꯥꯏꯔꯛꯏ ꯗꯥ ꯗꯤꯡꯀꯨ ꯅꯪ ꯑꯗꯨꯃꯥꯏꯅ ꯇꯧꯅꯣ ꯑꯩꯁꯦ ꯅꯪꯒꯤ ꯅꯆꯜꯅꯦ ꯈꯟꯕꯤꯌꯨ ꯗꯤꯡꯀꯨ ꯌꯨꯒꯤ ꯅꯤꯁꯥꯗꯨꯅ ꯋꯥꯈꯜ ꯐꯥꯊꯕ ꯉꯝꯗꯅ ꯍꯦꯟꯖꯥꯒꯤ ꯃꯅꯥꯛꯇ ꯇꯞꯅ ꯇꯞꯅ ꯆꯪꯁꯤꯜꯂꯛꯏ ꯍꯦꯟꯖꯥ ꯃꯃꯤꯠ ꯃꯅꯥ ꯌꯨꯡꯈꯠꯇꯨꯅ ꯂꯩꯈ꯭ꯔꯦ ꯊꯪꯅꯕꯗ ꯂꯩꯔꯤꯕ ꯌꯨꯝꯁꯤꯡꯗꯨꯅ ꯍꯦꯟꯖꯥ ꯍꯣꯏꯒꯤ ꯏꯃꯨꯡꯗ ꯂꯥꯡꯅꯕꯒꯤ ꯃꯈꯣꯜ ꯇꯥꯕꯗꯨꯗ ꯀꯩꯗꯧꯔꯖꯥꯠꯅꯣꯅꯦ ꯃꯈꯣꯜ ꯑꯃ ꯏꯇꯧ ꯇꯧꯗ꯭ꯔꯣ ꯑꯃꯨꯛꯇ ꯆꯠꯂꯒ ꯌꯦꯡꯕꯤꯔꯨꯁꯦ ꯅꯥꯀꯟꯗꯒꯤ ꯃꯧ ꯅꯍꯥ ꯑꯃ ꯌꯥꯝꯅ ꯊꯨꯅ ꯍꯦꯟꯖꯥ ꯍꯣꯏꯒꯤ ꯃꯌꯨꯝ ꯇꯝꯅ ꯂꯥꯛꯏ ꯏꯃꯨꯡꯗ ꯅꯨꯄꯥ ꯑꯃꯒ ꯍꯦꯟꯖꯥꯒ ꯂꯥꯎ ꯈꯣꯡꯗꯨꯅ ꯇꯧꯕꯗꯨ ꯇꯥꯕꯗ ꯂꯨꯝꯗꯨꯅ ꯃꯆꯤ ꯑꯃꯗ ꯊꯨꯞꯆꯤꯟꯗꯨꯅ ꯌꯦꯡꯉꯤ ꯀꯥꯗꯨꯗ ꯃꯈꯣꯏ ꯑꯅꯤꯈꯛ ꯂꯩꯕꯗꯨ ꯎꯔꯒ ꯅꯨꯄꯤꯗꯨꯅ ꯃꯈꯣꯜ ꯍꯧꯅ ꯂꯥꯎꯔꯛꯏ ꯑꯣ ꯂꯩꯀꯥꯏ ꯂꯩꯀꯥꯏ ꯍꯨꯔꯥꯟꯕ ꯍꯨꯔꯥꯟꯕꯤ ꯐꯥꯔꯦ ꯑꯣ ꯂꯩꯀꯥꯏ ꯂꯩꯀꯥꯏ ꯑꯃꯨꯛꯇ ꯊꯣꯛꯄꯤꯔꯛꯑꯣ ꯍꯨꯔꯥꯟꯕ ꯍꯨꯔꯥꯟꯕꯤ ꯑꯅꯤꯁꯦ ꯑꯃꯨꯛꯇ ꯋꯥꯔꯛꯍꯧꯁꯤ ꯏꯃꯨꯡꯂꯣꯝꯗ ꯆꯦꯟꯁꯤꯜꯂꯛꯇꯨꯅ ꯍꯦꯟꯖꯥ ꯍꯣꯏꯅ ꯂꯩꯔꯤꯕ ꯀꯥꯗꯨꯗ ꯆꯪꯂꯛꯂꯒ ꯏꯁ ꯍꯔꯦ ꯍꯔꯦ ꯉꯝꯃꯤꯗꯀꯣ ꯏꯕꯦꯝꯃ ꯅꯃꯥ ꯅꯄꯥ ꯂꯩꯇ꯭ꯔꯤꯉꯩ ꯅꯨꯄꯥ ꯅꯍꯥ ꯄꯨꯁꯤꯜꯂꯒ ꯌꯨꯝꯁꯤꯗ ꯗ꯭ꯔꯃꯥ ꯁꯥꯟꯅꯔꯤꯕꯅꯤꯅꯦ ꯍꯦꯟꯖꯥ ꯀꯞꯇꯨꯅ ꯅꯨꯄꯤꯗꯨꯒꯤ ꯃꯅꯥꯛꯇ ꯆꯪꯁꯤꯟꯗꯨꯅ ꯃꯅꯤꯡꯗ ꯂꯣꯠꯂꯒ ꯏꯅꯝꯃ ꯑꯩ ꯑꯗꯨꯒꯨꯝꯕ ꯑꯝꯇ ꯇꯧꯗꯤꯌꯦ ꯅꯨꯄꯥꯁꯤꯅ ꯌꯨ ꯉꯥꯎꯔꯒ ꯑꯩ ꯏꯊꯟꯇ ꯂꯩꯔꯤꯉꯩꯗ ꯆꯪꯂꯛꯄꯅꯦ ꯅꯨꯄꯤꯗꯨ ꯁꯥꯎꯅ ꯍꯦꯟꯖꯥꯒꯤ ꯃꯅꯒꯟꯗ ꯄꯥꯛ ꯄꯥꯛ ꯊꯥꯖꯤꯜꯂꯛꯏ ꯅꯪꯁꯤꯕꯨ ꯀꯔꯤꯝꯇ ꯅꯆꯤꯟ ꯄꯥꯟꯗ꯭ꯔꯕꯣ ꯍꯥ ꯅꯪꯁꯤꯕꯨ ꯑꯉꯥꯎꯕꯤ ꯁꯣꯅꯣ ꯊꯨꯡꯕꯤꯔꯕ ꯅꯨꯄꯥ ꯑꯃꯅ ꯀꯥꯔꯟ ꯇꯥꯗꯧꯔꯦ ꯍꯥꯏꯔꯗꯤ ꯅꯪ ꯀꯔꯤꯁꯨ ꯈꯪꯗꯕ꯭ꯔꯕ ꯍꯦꯟꯖꯥ ꯅꯨꯄꯤꯗꯨꯕꯨ ꯃꯄꯥꯟꯗ ꯆꯦꯡꯗꯨꯅ ꯄꯨꯊꯣꯛꯅ ꯏꯅꯝꯃ ꯑꯩ ꯌꯥꯝ ꯀꯤꯌꯦ ꯑꯩ ꯌꯥꯝ ꯀꯤꯖꯩꯌꯦ ꯅꯨꯄꯤꯗꯨꯗꯤ ꯈꯪꯗ꯭ꯔꯗꯨꯅ ꯂꯥꯎꯔꯤꯕꯅꯤ ꯀꯔꯤꯁꯨ ꯋꯥꯍꯪ ꯄꯥꯍꯪ ꯇꯧꯗꯅ ꯍꯦꯛꯇ ꯉꯥꯡꯅꯤꯡꯕ ꯇꯧꯅꯤꯡꯕ ꯀꯨꯁꯤ ꯇꯧꯈꯤꯕꯗꯨꯒꯤ ꯑꯁꯣꯏꯕꯅꯤ ꯍꯦꯟꯖꯥꯒꯤ ꯃꯇꯧꯗꯨ ꯎꯕꯗ ꯍꯧꯖꯤꯛꯇꯗ ꯅꯨꯡꯉꯥꯏꯔꯛꯇ꯭ꯔꯦ ꯏꯟꯊꯤꯖꯅ ꯆꯦꯠꯅ ꯀꯣꯟꯁꯤꯟꯕꯤꯗꯨꯅ ꯊꯦꯝꯗꯨꯅ ꯍꯥꯏꯔꯛꯏ ꯃꯥꯅ ꯄꯪꯍꯦꯟ ꯍꯦꯟꯖꯤꯟꯕ ꯌꯥꯕ꯭ꯔꯣ ꯉꯁꯤ ꯃꯤꯒꯤ ꯃꯃꯥꯡꯁꯤꯗ ꯊꯕꯛ ꯇꯧꯒꯦ ꯌꯦꯡꯉꯨꯃ ꯁꯤ ꯍꯥꯏꯔꯒ ꯄ꯭ꯔꯞ ꯄ꯭ꯔꯞ ꯆꯪꯈ꯭ꯔꯒ ꯗꯤꯡꯀꯨꯕꯨ ꯆꯤꯡꯗꯨꯅ ꯃꯄꯥꯟꯗ ꯄꯨꯊꯣꯔꯛꯏ ꯏꯁ ꯀꯌꯥꯗ ꯉꯝꯈ꯭ꯔꯕ ꯑꯉꯥꯡꯅꯣ ꯌꯦꯡꯉꯨꯅꯦ ꯅꯪꯕꯨ ꯅꯨꯡꯊꯤꯟ ꯅꯨꯃꯤꯠ ꯈꯨꯗꯤꯡꯒꯤ ꯍꯦꯟꯖꯥ ꯍꯣꯏꯗ ꯂꯥꯛꯄꯗꯣ ꯅꯠꯇ꯭ꯔꯣ ꯅꯆꯜ ꯅꯆꯦꯒꯨꯝ ꯈꯟꯒꯦ ꯂꯩꯇ꯭ꯔꯗꯅ ꯑꯗꯨꯛ ꯌꯥꯝꯅ ꯑꯣꯛꯇ꯭ꯔꯤꯗꯨꯕꯨ ꯅꯪꯕꯨ ꯀꯔꯝꯕ ꯃꯈꯜꯒꯤ ꯖꯤꯕꯅꯣꯅꯦꯍꯦ ꯍꯥꯟꯅꯗꯒꯤ ꯍꯧꯅ ꯗꯤꯡꯀꯨꯅ ꯌꯨꯝꯁꯤꯗ ꯆꯝꯂꯤꯕꯅꯤ ꯍꯥꯏꯗꯨꯅ ꯆꯪꯊꯣꯛ ꯆꯪꯁꯤꯟ ꯇꯧꯕꯁꯤ ꯊꯪꯅꯕꯗ ꯂꯩꯕ ꯌꯨꯝꯁꯤꯡꯅ ꯎꯕꯗ ꯌꯥꯝꯅ ꯅꯨꯡꯉꯥꯏꯇꯕꯅꯤ ꯉꯁꯤꯗꯤ ꯇꯟꯖꯥ ꯆꯥꯔꯤꯉꯩ ꯋꯥꯔꯛꯍꯧꯔꯒꯦ ꯍꯥꯏꯅ ꯂꯩꯈ꯭ꯔꯦ ꯂꯩꯀꯥꯏꯒꯤ ꯃꯤ ꯈꯔꯁꯨ ꯃꯐꯝꯗꯨ ꯇꯝꯅ ꯍꯣꯠꯆꯤꯜꯂꯛꯏ ꯃꯅꯝ ꯑꯗꯨꯅ ꯍꯦꯟꯖꯥꯗ ꯁꯥꯎꯔꯪꯅꯅ ꯍꯪꯂꯛꯏ ꯍꯦꯟꯖꯥ ꯏꯟꯗꯣꯝꯆꯥꯗꯤ ꯍꯦꯟꯖꯥ ꯃꯄꯤꯗꯨ ꯁꯠ ꯁꯠ ꯇꯩꯊꯣꯛꯇꯨꯅ ꯈꯨꯝꯃꯤ ꯑꯩꯅ ꯊꯕꯛ ꯆꯠꯊꯣꯛꯂꯨꯔꯒ ꯍꯜꯂꯛꯄꯗ ꯂꯩꯔꯝꯗꯤꯌꯦ ꯑꯩꯁꯨ ꯃꯥꯏꯅ ꯍꯜꯂꯛꯀꯅꯤ ꯍꯥꯏꯅ ꯏꯇꯣꯝꯇ ꯂꯩꯊꯣꯛꯄꯅꯦ ꯑꯇꯣꯞꯄ ꯂꯩꯀꯥꯏꯒꯤ ꯅꯨꯄꯤ ꯑꯃꯅ ꯅꯨꯃꯤꯠ ꯇꯥꯔꯁꯤ ꯐꯥꯎꯕ ꯃꯆꯥꯅꯨꯄꯤ ꯂꯩꯁꯥꯕꯤꯁꯤꯕꯨ ꯍꯨꯟꯗꯣꯛꯇꯨꯅ ꯊꯝꯂꯝꯂꯤꯕꯁꯤꯕꯨ ꯀꯔꯤꯒꯤꯅꯣꯕ ꯃꯀꯣꯛꯇꯨꯕꯨ ꯑꯃꯠꯇ ꯌꯥꯎꯗ꯭ꯔꯕ ꯖꯥꯠꯂꯣ ꯃꯈꯣꯏꯗꯨꯕꯣ ꯀꯔꯤꯁꯨ ꯅꯠꯇꯕꯗ ꯏꯁꯣꯏ ꯁꯣꯏꯅꯗꯧꯕ ꯋꯥꯅꯤꯃꯦ ꯑꯇꯣꯞꯄ ꯅꯨꯄꯤ ꯑꯃꯅ ꯁꯥꯎꯅ ꯗꯤꯡꯀꯨꯅ ꯐꯝꯂꯤꯕ ꯑꯗꯣꯝꯗ ꯆꯪꯁꯤꯟꯗꯨꯅ ꯃꯀꯣꯛꯇꯨꯗ ꯏꯟꯗꯨꯅ ꯋꯥ ꯉꯥꯡꯕ ꯍꯧꯔꯛꯏ ꯃꯤꯒꯤ ꯏꯃꯨꯡꯁꯤꯗ ꯂꯩꯁꯥꯕꯤ ꯃꯆꯥ ꯃꯊꯟꯇ ꯂꯩꯕ ꯇꯟꯖꯥ ꯌꯦꯡꯂꯒ ꯀꯔꯤ ꯐꯠꯇꯕ ꯂꯤꯆꯠ ꯆꯠꯀꯦ ꯍꯥꯏꯅ ꯇꯧꯔꯤꯅꯣ ꯌꯥꯔꯔꯣꯏ ꯍꯧꯒꯠꯂꯛꯂꯤꯕ ꯅꯍꯥꯔꯣꯜ ꯃꯌꯥꯝꯁꯦ ꯑꯃꯠꯇ ꯌꯥꯔꯔꯣꯏ ꯑꯣ ꯃꯌꯥꯝ ꯍꯧꯖꯤꯛ ꯀꯩꯗꯧꯁꯦ ꯍꯥꯏꯕꯅꯣ ꯅꯨꯄꯤꯁꯦ ꯅꯨꯄꯥꯁꯤꯗ ꯁꯤꯟꯅꯊꯣꯛꯈ꯭ꯔꯁꯦ ꯍꯥꯏꯕ꯭ꯔꯣ ꯀꯃꯥꯏ ꯇꯧꯁꯤꯒꯦ ꯑꯩꯈꯣꯏꯁꯨ ꯌꯨꯝꯗ ꯊꯕꯛ ꯌꯥꯝꯅ ꯂꯩꯍꯧꯏ ꯁꯣꯝꯗ ꯊꯥꯁꯅ ꯃꯄꯨꯔꯣꯏꯕꯕꯨ ꯊꯅꯝꯂꯒ ꯃꯌꯨꯝꯗꯨ ꯀꯔꯤ ꯐꯤꯕꯝꯗ ꯂꯩꯔꯤꯒꯦ ꯍꯥꯏꯗꯨꯅ ꯌꯦꯡꯕ ꯂꯥꯛꯏ ꯃꯌꯥꯝ ꯃꯔꯥꯡ ꯇꯧꯗꯨꯅ ꯂꯩꯔꯝꯕꯗꯨ ꯎꯔꯒ ꯄꯥꯈꯠꯅ ꯆꯦꯟꯁꯤꯟꯗꯨꯅ ꯃꯈꯨꯠꯔꯣꯝ ꯃꯁꯥꯋꯣ ꯇꯧꯗꯨꯅ ꯍꯥꯏꯖꯔꯛꯏ ꯀꯩꯅꯣ ꯃꯌꯥꯝꯅ ꯇꯧꯕꯤꯔꯝꯃꯤꯁꯤꯕꯣ ꯊꯥꯁꯅꯥꯕꯨ ꯅꯨꯡꯁꯤꯗꯕ ꯅꯨꯄꯤ ꯑꯃꯈꯛꯅ ꯅꯥꯆꯦꯞꯇ ꯀꯔꯦꯝ ꯀꯊꯥꯏꯅꯅ ꯌꯩꯗꯨꯅ ꯍꯥꯏꯔꯛꯏ ꯏꯕꯦꯝꯃ ꯊꯥꯁꯅꯥ ꯊꯦꯡꯂꯛꯂꯕ ꯃꯇꯝꯁꯤꯗ ꯅꯆꯥꯅꯨꯄꯤꯁꯦ ꯃꯊꯟꯇ ꯍꯨꯟꯗꯣꯛꯂꯝꯂꯕꯅꯤꯅ ꯁꯥ ꯀꯩꯅ ꯆꯥꯒꯦ ꯇꯧꯔꯝꯕꯗꯒꯤ ꯀꯟꯕꯤꯔꯝꯂꯤꯕ ꯊꯥꯁꯅꯥ ꯑꯣꯟꯁꯤꯜꯂꯛꯄꯗ ꯍꯦꯟꯖꯥꯗꯨ ꯃꯃꯥꯏ ꯃꯃꯤꯠ ꯏꯄꯣꯝ ꯄꯣꯝꯅ ꯃꯁꯝ ꯃꯅꯥ ꯏꯐꯥ ꯐꯥꯅ ꯂꯩꯔꯝꯕꯗꯨ ꯎꯔꯒ ꯆꯦꯟꯁꯤꯟꯗꯨꯅ ꯀꯣꯟꯁꯤꯜꯂꯤ ꯏꯁ ꯑꯩꯒꯤ ꯏꯆꯥꯁꯦ ꯀꯩꯗꯧꯔꯒꯦ ꯃꯥꯡꯂꯦꯗꯅ ꯏꯃꯥꯗꯤ ꯅꯥꯀꯟꯗꯅ ꯗꯤꯡꯀꯨꯗꯨ ꯃꯔꯨ ꯂꯨꯛꯊꯗꯨꯅ ꯒ꯭ꯌꯥꯟ ꯇꯥꯕ ꯑꯃꯒꯨꯝ ꯂꯩꯔꯤ ꯍꯩ ꯌꯨꯝꯗ ꯐꯣꯟ ꯇꯧ ꯏꯕꯨꯡꯉꯣ ꯅꯪ ꯅꯃꯥ ꯅꯄꯥ ꯀꯧꯔꯒ
नुपी मचासिदा लाले हाइजगदबनी तौने हे हौजुमक तौ दिंकु सु युगी निसागा लोइना हनख्रे यामना थुना फोन दो लौथोकलगा ममादा कॉल तौई ngaihaki matung dasu hoisu yauraktuna mafamduda leplare dasu yamna nolukpa mawongda wa hangjarei aigi ichana mayamda kari lalamage maramdo amukta khangjaba yagadra sumdawbani ibema somgi ichanupana migi angang nupi macha se mathanda lairingai tanjaduda changlaga katu karan tawge tawrambadagi thangnabada lairiba manamasina thingnadana kanbi hore hojik nupi sigi ijat ama yenglaga wase khanadaba yaroidori dainaga dasuga tingak yengnai henja kap tuna mayamda onsilaga haijarei ai nupa siga laiminaba ngamjaroi aigi marukki mabungni ainasu ibungumna khanjaribane asuk chakhotaba wakhalon side mangonda chilamgani haiba aina thajadabane hojik ayum sida laijahorage इजताबी सुतान जरोय ए केमता हाइजरोय थासना सु खरा फगद्रा हाइना सिल्लुबदु अरेमबदा लेकाय मिफम फमनबा ओइना थोकले वादु माना इसम समजना हाइरे यारेसे अमसु सकमा यंगनदबा यारिब्रा होय अइगी इचाबुदी मराइबक थिबि हाइबदो ओइरे माना नुपि ओइरुबनिना फरे वासे स्वाइदा तेंसिलसे henja hoigi manam aduna dingku bu chingkhatuna nang najal sida lale haijo thuna hayo daina mamit khana yenglaga leiri dasusu adu mangai paithok tuna lei tasengna pithorak lagati pukhrage yumdugi minai oina sizinage khalubani adubu makhoi bu nunjebagi mawong amada lakpasida saunningbana loikhre machana soirubaduna thirudraga migi machanupi duda sauba sari dingku khoirumu yadana tumina leplaga lei haima manung onthokna kalida sidi lale hairaga loire nangna kiribudu bu karigino dingku na geta ko yenglaga henja da paktha duna khuruma e ayam lankre henja hanadagi khara chingna duna lairaklabani jingnabana masing thingamdana leirakpaduda ngasidi mayek sengdokre aduk hakpa lichat ama thoklamgadabadagi masabu kanja horagasu saungningbana amuktang khopakna tharai mamitagi mapi tap tana khon kanna hairai nangna lankre hairaga aigi asaubadi nemthakiba yai aduga aigi mangkraba ichatudi amuk hala uyakidra atuk pukchel pikpa nangse aina ibung magni khankibani ko daina nakandagi sauna mabung kannaba lausinduna hairei adu oidi ijat mangdanaba aikhoida mau oiru laudana aikhoidi ikaiba masak khangdabra sakma yengnaraga nangbu inamo oigi phawbo khali dasusu mateng pangsilai aduk yamna ngakchau thekpa nupidi imana pokpadagi thengna jaraktri थासना हंदक मुक्ति खांगबो ngamlaktre aigi mi haibasimatabo soglaklabadi tunggi mangi yengnadabani khudakta masamagi maral pumba kupsinduna hangatna wanganga e kaino da iche wagi wa chumna sungangbiu aigi su ichani mine henjilakpadi khakyaroi dingku thasana na nganglakliba waduda ngakna yengi ngasigi thokriba thodok mayamdo थासना मसामकना सिल्ली हाइबमक याई अदुगा दिंकुबुसु यामना पाम्बगी मवोंग तौखिबनी अदुगा हौजिकना पुमनमक खतोखिबगी मतौ उरगा साउनिंगदुना ममादा ओनसिलाई इमा युम चसे आई सिदा कुइना लेबसि काय दसु मरौ लाइना हाइरई लाओ इचादी मीगी माइ ngaknubada khopak amusu charedana लाओ इचादी मीगी ममाई ngaknubada khopak amusu charedana लाओ कुइना लेरदी कया फबो ओइनरा अरोय दिंकुबु दाइनाना मखुत समदुना पाइथोकलगा पुदुना चटख्रे हेंजा ममादा कोनसिंदुना मखोल थोकना कपे ऐसे निंगे इमा ऐसे सीखिबना हेना फैये मयामसु तपना थेमजिन बिरमदुना अमा चटखि
ꯑꯅꯤ ꯆꯠꯀꯤ ꯇꯧꯗꯨꯅ ꯃꯐꯝꯗꯨ ꯏꯍꯥꯡ ꯍꯥꯡꯍꯧꯔꯦ꯫ ꯃꯅꯝ ꯑꯗꯨ ꯍꯦꯟꯖꯥꯕꯨ ꯊꯦꯝꯖꯤꯟꯕꯤꯔꯝꯃꯤ ꯑꯗꯨꯒ ꯅꯥꯛꯆꯦꯞꯇ ꯌꯨꯝꯗ ꯅꯨꯄꯥ ꯅꯍꯥ ꯄꯨꯁꯤꯟꯕꯒꯤ ꯊꯥ ꯁꯅꯥꯗ ꯋꯥꯔꯧꯅ ꯍꯥꯏꯔꯝꯃꯤ꯫ ꯐꯔꯁꯨ ꯐꯠꯇ꯭ꯔꯁꯨ ꯏꯗꯣꯝꯆꯥ, ꯑꯩꯈꯣꯏ ꯍꯦꯟꯖꯥꯁꯦ ꯂꯩꯁꯥꯕꯤꯅꯤ꯫ ꯌꯨꯝꯗ ꯃꯤ ꯆꯪꯊꯣꯛ ꯆꯪꯁꯤꯟ ꯇꯧꯕꯁꯦ ꯀꯌꯥ ꯑꯐꯕ ꯅꯠꯇꯦ꯫ ꯉꯁꯤ ꯊꯣꯛꯂꯤꯕ ꯁꯨꯝꯅ ꯇꯨꯡꯗ ꯊꯣꯛꯂꯛꯂꯣꯏ ꯍꯥꯏꯅꯤꯡꯉꯥꯏ ꯂꯩꯇꯦ꯫ ꯁꯣꯝꯗꯅ ꯄꯥꯃꯦꯜ ꯍꯦꯟꯖꯥꯗ ꯐꯣꯟ ꯍꯟꯖꯤꯟ ꯍꯟꯖꯤꯟ ꯇꯧꯕꯅꯤ ꯑꯗꯨꯕꯨ ꯁꯨꯡꯄꯥꯏ ꯄꯥꯏꯔꯛꯇ꯭ꯔꯦ꯫ ꯃꯊꯥ ꯁꯥꯅ ꯃꯊꯟꯇ ꯃꯕꯨꯛꯅꯤꯡꯗ ꯈꯜꯂꯤ꯫ ꯀꯩꯗꯧꯔꯖꯥꯠꯅꯣꯅꯦ? ꯍꯦꯟꯖꯥ, ꯅꯪ ꯐꯣꯟ ꯄꯥꯏꯔꯛꯑꯣ꯫ ꯗꯤꯡꯀꯨ ꯃꯌꯨꯝ ꯍꯦꯛ ꯌꯧꯕꯒ ꯃꯥꯒꯤ ꯀꯥꯗ ꯆꯪꯈ꯭ꯔꯦ꯫ ꯊꯣꯡꯗꯨ ꯃꯈꯣꯜ ꯊꯣꯛꯅ ꯂꯣꯟꯁꯤꯜꯂꯝꯂꯒ ꯇꯨꯃꯤꯟ ꯂꯩꯈ꯭ꯔꯦ꯫ ꯐꯃꯨꯡꯗꯨꯗ ꯒꯤꯠ ꯐꯝꯊꯗꯨꯅ ꯃꯊꯟꯇ ꯁꯣꯜꯂꯤ꯫ ꯅꯪꯒꯤ ꯅꯃꯥꯗꯨꯅ ꯁꯤꯜꯂꯒ ꯑꯩꯕꯨ ꯑꯔꯥꯟꯕ ꯇꯥꯍꯟꯕ ꯐꯩ꯫ ꯑꯗꯨꯗꯤ ꯂꯥꯟꯕꯒꯤ ꯂꯥꯟꯕ, ꯌꯦꯠꯄꯒꯤ ꯌꯦꯠꯄ, ꯄꯨꯟꯁꯤꯒꯤ ꯑꯣꯏꯅ ꯌꯦꯠꯂꯒꯦ꯫ ꯑꯩꯁꯨ ꯃꯤꯌꯥꯝ ꯃꯃꯥꯡꯗ ꯏꯖꯠ ꯃꯥꯡꯂꯕ ꯅꯨꯄꯥꯅꯦ꯫ ꯅꯪ ꯂꯧꯗꯅꯗꯤ ꯇꯣꯛꯂꯣꯏ ꯍꯦꯟꯖꯥ꯫